ꯍꯥꯏ ꯃꯌꯥꯝ, ꯉꯁꯤꯁꯦ ꯑꯩꯅ ꯆꯥꯛꯂꯦꯟ ꯑꯃꯈꯛ ꯁꯤꯟꯖꯔꯤ꯫ ꯍꯥꯏꯔꯤꯕꯁꯦ ꯃꯅꯤ ꯃꯃꯧ ꯆꯥꯛꯀꯧꯖꯕꯅꯦ꯫ ꯍꯥꯏꯔꯤꯕ ꯃꯅꯤ ꯃꯃꯧꯁꯦ, ꯃꯃꯧ ꯅꯨꯄꯤꯁꯦ ꯃꯅꯦꯝꯄꯣꯛꯇꯒꯤ ꯌꯥꯝ ꯊꯤꯅ ꯍꯦꯟꯅ ꯑꯍꯜ ꯑꯣꯏꯕ꯫ ꯑꯗꯨꯅ ꯃꯌꯥꯝ ꯄꯨꯝꯅꯃꯛ ꯑꯝꯇ ꯌꯦꯡꯕꯤꯌꯣ꯫ ꯑꯗꯨꯒ ꯃꯌꯥꯝꯅ ꯍꯥꯏꯔꯤꯕ ꯃꯧꯁꯤꯒꯤ ꯃꯔꯝꯗ ꯈꯪꯕꯤꯅꯤꯡꯕ ꯂꯩꯔꯒꯗꯤ ꯑꯩꯒꯤ ꯂꯤꯡꯇ ꯍꯥꯞꯆꯔꯝꯒꯦ꯫ ꯃꯗꯩꯗ ꯃꯣꯏꯒꯤ ꯄꯥꯔꯠ 1, 2 ꯊꯥꯗꯣꯛꯆꯈ꯭ꯔꯕꯅꯦ, ꯃꯌꯥꯝꯁꯨ ꯌꯦꯡꯕꯤꯔꯛꯑꯣ꯫ ꯃꯌꯥꯝ, ꯑꯩꯅ ꯆꯥꯛꯀꯧꯕꯒꯤ ꯄ꯭ꯔꯣꯒ꯭ꯔꯥꯝꯁꯦ ꯍꯧꯖꯤꯛ ꯀꯩꯅꯣꯁꯤꯡꯁꯨ ꯌꯧꯁꯜꯂꯛꯑꯦ꯫ ꯆꯥꯛ ꯆꯥꯃꯤꯟꯅꯒꯗꯕ ꯃꯃꯧ ꯅꯨꯄꯤꯁꯦ ꯌꯥꯝ ꯅꯍꯥ ꯑꯣꯏꯔꯤꯕꯅꯦ꯫ ꯑꯗꯨꯒ ꯉꯥꯏꯈꯣ, ꯏꯃꯥꯟꯅꯕꯤ, ꯅꯪ ꯄꯨꯔꯛꯏꯁꯦ ꯅꯣꯏ ꯅꯃꯥꯟꯅꯕꯤꯔꯣ? ꯑꯗꯨꯒ ꯀꯩꯅꯣ? ꯑꯁ, ꯀꯥꯏꯗ ꯏꯃꯥꯟꯅꯕꯤꯅꯣꯍꯦ? ꯑꯩꯈꯣꯏ ꯏꯃꯧꯅꯦ ꯑꯁꯦ, ꯏꯕꯦꯝꯃ꯫ ꯌꯥꯝ ꯐꯖꯩꯌꯦ, ꯌꯥꯝ ꯅꯍꯥꯁꯨ ꯑꯣꯏꯔꯤ꯫ Thank you. ꯑꯣ, ꯂꯝꯕꯤꯁꯤꯗ ꯂꯥꯛꯄꯁꯤꯗꯅꯦ, ꯅꯪꯒꯤ ꯅꯃꯥꯁꯦ ꯑꯁꯣꯟꯕꯁꯦ ꯁꯝꯕꯤꯌꯨ, ꯁꯝꯕꯤꯌꯨꯅ ꯃꯤꯉꯣꯟꯗꯅꯦ ꯑꯩꯉꯣꯟꯗ ꯏꯀꯥꯏꯕ ꯄꯤꯔꯦ꯫ ꯏꯕꯦꯝꯃ, ꯑꯩ ꯇꯜꯂꯕꯅꯦ꯫ ꯂꯩꯔꯛꯄ ꯑꯣꯏꯔꯝꯅꯤꯅꯦ꯫ ꯑꯣꯏꯔꯝꯒꯅꯤ, ꯑꯣꯏꯔꯝꯒꯅꯤ꯫ ꯃꯁꯛ ꯁꯛꯇꯤ ꯀꯩꯁꯨ ꯀꯩꯅꯣ ꯇꯥꯗꯦ ꯀꯩꯅꯣ꯫ ꯃꯥꯅꯦ, ꯃꯥꯅꯦ꯫ ꯑꯗꯨꯗꯤ ꯏꯃꯧ ꯅꯨꯄꯤ, ꯆꯥꯛ ꯆꯥꯕ ꯍꯧꯔꯁꯤꯔ ꯑꯗꯨꯗꯤ, ꯏꯃꯥꯟꯅꯕꯤ? ꯍꯧꯔꯁꯦ꯫ ꯍꯣꯏ, ꯏꯃꯥ, ꯍꯧꯔꯁꯤ꯫ ꯅꯪꯒꯤꯁꯤꯕꯨ ꯀꯩ ꯍꯤꯟꯖꯥꯡꯅꯣ? ꯀꯩꯅꯣ ꯇꯧꯔꯦ, ꯏꯃꯧ ꯅꯨꯄꯤꯁꯨ ꯅꯧꯅ ꯂꯥꯛꯄꯅꯤꯅ ꯌꯦꯟ ꯑꯃ ꯊꯣꯡꯖꯟꯖꯔꯦ꯫ ꯑꯗꯒꯤ ꯁꯣꯝꯗꯅ ꯀꯩꯅꯣ, ꯃꯍꯤ ꯂꯩꯖꯔꯦ꯫ ꯑꯗꯒꯤ ꯁꯤ ꯃꯤꯃꯤ ꯁꯤꯡꯖꯨ, ꯑꯗꯒꯤ ꯁꯤꯅ ꯀꯥꯡꯍꯧ꯫ ꯍꯩ, ꯅꯪꯕꯨꯅꯦ, ꯆꯝꯐꯨꯠ ꯑꯝꯇꯁꯨ ꯐꯨꯠꯂꯝꯃꯨ ꯌꯥꯗ꯭ꯔꯣ? ꯅꯥꯀꯟꯗꯒꯤꯁꯦ, ꯑꯁꯤꯗꯤ ꯁꯥꯏ ꯉꯝꯗꯧꯕ ꯃꯥꯟꯗꯕ꯫ ꯏꯃꯥ, ꯑꯗꯨꯅ ꯑꯩ ꯑꯗꯨꯝ ꯆꯤꯀꯟꯁꯦ ꯄꯥꯝꯅ ꯆꯥꯖꯩ꯫ ꯑꯗꯨꯝ ꯌꯥꯅꯤꯗ꯫ ꯌꯥꯅꯤꯍꯦ꯫ ꯍꯣ, ꯃꯔꯨ ꯆꯤꯛꯎꯔꯅꯨꯀꯣ꯫ ꯃꯔꯨ ꯆꯤꯛꯎꯔꯅꯨ꯫ ꯏꯃꯥꯅ ꯍꯧꯔꯁꯦ꯫ ꯅꯨꯄꯤꯅ ꯍꯧꯔꯁꯦ꯫ ꯍꯧꯔꯁꯤ, ꯍꯧꯔꯁꯤ, ꯏꯃꯥ꯫ ꯆꯥꯔꯁꯤ꯫ ꯆꯥꯔꯁꯤ꯫ ꯏꯃꯧ ꯅꯨꯄꯤꯅꯒ ꯁꯦꯕꯥ ꯇꯧꯗꯕ ꯀꯨꯏꯔꯦꯗ꯫ ꯐꯪꯉꯔꯣꯏꯗ꯭ꯔꯥ ꯈꯜꯂꯝꯕꯅꯦ ꯑꯗꯨꯕꯨ꯫ ꯏꯆꯥ ꯅꯨꯄꯥ ꯂꯩꯇꯕꯔꯣ? ꯏꯆꯥ ꯅꯨꯄꯥꯗꯨ ꯂꯩꯇꯦ꯫ ꯁꯣꯏꯗꯅꯅꯦ, ꯃꯃꯥꯟꯅꯕꯤꯅꯦꯅ ꯍꯅꯨꯕꯤ ꯑꯃꯃꯨꯛ ꯄꯨꯁꯜꯂꯛꯀꯅꯤꯀꯣ, ꯅꯣꯏ ꯅꯆꯥꯅꯨꯄꯥꯒ ꯏꯟꯇ꯭ꯔꯗ꯭ꯌꯨꯁ ꯇꯧꯔꯨꯅꯨ꯫ ꯏꯃꯥꯟꯅꯕꯤ ꯃꯁꯝ ꯇꯦꯟꯕ ꯑꯃꯗꯤ ꯂꯩ꯫ ꯌꯥꯔꯦ, ꯌꯥꯔꯦ, ꯍꯥꯏꯖꯗꯦ, ꯍꯥꯏꯖꯗꯦ, ꯑꯩꯈꯣꯏ ꯍꯥꯏꯖꯗꯦ꯫ ꯑꯣ, ꯑꯣ, ꯑꯣ꯫ ꯆꯥꯔꯁꯤ꯫ ꯌꯦꯟꯁꯦ ꯃꯇꯣꯡ ꯉꯥꯛ ꯈꯜꯂ ꯆꯥꯎꯍꯦ ꯅꯪꯗꯤ, ꯅꯌꯥ ꯌꯥꯗꯕꯅꯤꯅ꯫ ꯍꯥꯎꯈ꯭ꯔꯦꯗ꯫ ꯏꯃꯧ ꯅꯨꯄꯤ ꯑꯗꯨꯝ ꯂꯧꯈꯠ ꯌꯥꯕ꯭ꯔꯥ? ꯑꯣꯅꯦ, ꯀꯨꯟꯖꯦꯁꯣꯔꯤ, ꯇꯥꯎꯕ ꯅꯪꯕꯣ꯫ ꯑꯩꯅꯅꯦ, ꯑꯩꯈꯣꯏ ꯏꯕꯨꯡꯉꯣꯁꯦ ꯐꯖꯕ ꯅꯨꯄꯤ ꯑꯃ ꯁꯦꯝꯕꯤꯔꯝꯃꯕꯅꯦꯕ꯫ ꯗꯣꯛꯇꯔ ꯇꯝꯕꯤ ꯑꯃ꯫ ꯑꯗꯨ ꯄꯥꯝꯗꯦꯅ ꯍꯥꯏꯔꯒꯅꯦ, ꯍꯦꯛ ꯅꯣꯡꯉꯥꯜꯂꯛꯄꯗ ꯁꯤꯒꯤ ꯏꯃꯧ ꯅꯨꯄꯤꯁꯦ ꯄꯨꯁꯜꯂꯛꯏꯕ꯫ ꯑꯩꯁꯨ ꯑꯝꯇꯕꯨ ꯄꯥꯝꯃꯦꯗ꯫ ꯏꯃꯥꯟꯅꯕꯤ ꯑꯃꯗꯤ ꯂꯩꯌꯦ꯫ ꯌꯥꯔꯦ, ꯌꯥꯔꯦ꯫ ꯄꯥꯝꯖꯗꯦ, ꯄꯥꯝꯖꯗꯦ ꯏꯃꯧ ꯑꯩꯈꯣꯏ꯫ ꯅꯨꯄꯤꯒ ꯆꯞ ꯃꯥꯟꯅꯕ꯭ꯔꯣ? ꯃꯥꯟꯅꯩ꯫ ꯌꯥꯝ ꯐꯈ꯭ꯔꯕ ꯖꯥꯠꯅꯤ꯫ ꯑꯗꯨꯃꯛꯅꯦ ꯑꯩꯅ ꯄꯥꯝꯃꯤꯁꯦ, ꯏꯃꯧ ꯅꯨꯄꯤꯁꯦ꯫ ꯅꯨꯄꯤ ꯍꯥꯏꯕꯁꯦ ꯆꯍꯤ ꯌꯨꯝ ꯄꯥꯟꯒꯗꯕ ꯃꯇꯝꯗꯨꯗ ꯄꯥꯜꯍꯧꯗ꯭ꯔꯒꯗꯤꯅꯦ, ꯄꯥꯟꯗꯕꯅ ꯍꯦꯟꯅ ꯐꯕꯖꯥꯠꯅꯤ꯫ ꯃꯤ ꯃꯁꯥ ꯃꯁꯥ ꯌꯥꯅꯔꯒꯕꯨ ꯀꯔꯤ ꯀꯥꯏꯌꯦꯒꯦ? ꯑꯗꯨꯅꯤ, ꯑꯗꯨꯅꯤ, ꯀꯩꯁꯨ ꯀꯥꯏꯗꯦ, ꯀꯩꯁꯨ ꯀꯥꯏꯗꯦ꯫ ꯌꯥꯝ ꯅꯍꯥ ꯑꯣꯏꯔꯤ ꯀꯩꯅꯣ꯫ ꯏꯕꯦꯝꯃ꯫ ꯁꯝꯁꯤꯗ ꯈꯤꯇꯪ ꯉꯧꯈꯤꯕꯩ ꯇꯧꯕ ꯋꯥꯅꯤ ꯀꯩꯅꯣ꯫ ꯌꯨꯝꯗ ꯂꯥꯛꯄ ꯃꯤ ꯈꯨꯗꯤꯡꯒꯤꯅꯦ, ꯅꯃꯥꯔꯥ ꯅꯠꯇ꯭ꯔꯒꯅꯅꯦ, ꯑꯕꯣꯛꯁꯤꯔꯥ, ꯃꯤꯅ ꯍꯪꯉꯛꯇꯣꯏꯁꯦ ꯑꯩꯉꯣꯟꯗ, ꯅꯃꯥꯟꯅꯕꯤꯔꯥ? ꯑꯗꯨ ꯉꯥꯛꯇ ꯉꯥꯏꯔꯦ꯫ ꯀꯩ ꯈꯨꯝꯗꯣꯏꯅꯣ ꯑꯩ ꯈꯨꯝꯐꯝ ꯈꯪꯗ꯭ꯔꯦ꯫ ꯂꯛꯅꯖꯔꯤꯕꯅꯤ ꯏꯃꯥ꯫ ꯂꯛꯅꯩꯅꯦ, ꯂꯛꯅꯩꯅꯦ꯫ ꯁꯥꯎꯕꯤꯔꯨꯅꯨ ꯏꯃꯥꯅ꯫ ꯆꯨꯝꯃꯦ, ꯆꯨꯝꯃꯦ꯫ ꯑꯩꯅ ꯇꯥꯃꯣꯗꯒꯤ ꯆꯍꯤ 1-2 ꯍꯟꯕꯁꯤꯗ ꯃꯌꯥꯝꯁꯤꯗ ꯑꯩꯕꯨ ꯍꯅꯨꯕꯤꯅꯦꯅ ꯈꯟꯕꯤꯔꯦ꯫ ꯀꯥꯏꯗꯒꯤ 1-2? ꯏꯃꯥꯟꯅꯕꯤ, ꯅꯪꯕꯨ ꯅꯨꯄꯤꯅ ꯍꯟꯕꯁꯦ ꯏꯅꯥꯛ ꯈꯨꯟꯕꯅꯤꯅꯦ꯫ ꯃꯥꯅꯦ꯫ ꯊꯕꯤꯁꯦ ꯁꯥꯏ ꯉꯝꯒꯗ꯭ꯔꯣ? ꯈꯪꯗꯦ, ꯑꯃ ꯍꯥꯞꯆꯜꯂ ꯌꯦꯡꯁꯤꯔꯣ? ꯊꯕꯤ ꯍꯥꯞꯄꯛꯀꯦ, ꯏꯃꯧ ꯅꯨꯄꯤ꯫ ꯏꯃꯥ, ꯌꯥꯏꯌꯦ, ꯏꯃꯥ꯫ ꯁꯦ, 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 ꯃꯤꯃꯤ ꯁꯤꯡꯖꯨꯒꯅꯤꯀꯣ꯫ ꯆꯥꯁꯤ, ꯆꯥꯁꯤ꯫ ꯑꯩꯗꯤ ꯌꯥꯝꯅ ꯄꯥꯝꯖꯩ꯫ ꯑꯣ, ꯑꯁ, ꯑꯗꯨꯅꯤ꯫ ꯏꯆꯥ ꯅꯨꯄꯥꯗꯣ, ꯑꯩꯅꯅꯦ, ꯑꯌꯨꯛꯇ, "ꯏꯕꯨꯡꯉꯣ, ꯁꯪꯒꯣꯝ ꯂꯩꯇ꯭ꯔꯦ, ꯏꯃꯨꯡꯒꯤꯅꯦ, ꯁꯪꯒꯣꯝ ꯈꯤꯇ ꯂꯩꯔꯨꯆꯣ, ꯂꯨꯄꯥ 20 ꯄꯨꯊꯣꯛꯑꯒ" ꯍꯥꯏꯕꯅꯦꯕ꯫ ꯃꯗꯨꯗꯗꯤ ꯄꯩꯁꯥ ꯂꯩꯇꯦꯌꯦ ꯑꯩꯈꯣꯏ ꯏꯕꯨꯡꯉꯣꯗꯣ꯫ ꯑꯗꯨꯒꯅꯦ, ꯁꯦ, ꯁꯤ ꯅꯨꯄꯤꯁꯦ, ꯃꯥꯒꯤꯅꯦ, ꯅꯣꯡꯉꯥꯜꯂꯒ ꯐ꯭ꯔꯣꯛ ꯐꯖꯕ ꯑꯃ ꯂꯩꯔꯒ ꯂꯩꯔꯝꯃꯦ, ꯈꯪꯕ꯭ꯔꯥ? ꯍꯣꯏ, ꯐ꯭ꯔꯣꯛ, ꯏꯕꯦꯝꯃ꯫ ꯍꯥꯏꯁꯤꯕꯨ? ꯆꯍꯤ ꯃꯇꯥꯡꯁꯤꯗꯅꯦ, ꯐ꯭ꯔꯣꯛꯀ ꯁꯦꯠꯆꯅꯤꯡꯕ ꯃꯤ ꯌꯥꯝ ꯂꯩꯗ꯫ ꯏꯃꯥ, ꯀꯦꯅ ꯀꯦꯅ ꯂꯩꯒꯗꯕꯅꯤ꯫ ꯅꯠꯇ꯭ꯔꯒꯗꯤꯅꯦ, ꯁꯨꯝ ꯍꯅꯨꯁꯟꯈꯤꯅꯤ꯫ ꯆꯨꯝꯃꯦ, ꯆꯨꯝꯃꯦ꯫ ꯃꯥꯏ ꯈꯨꯏꯈꯤꯅꯤ ꯍꯥꯏꯔꯤꯕ꯫ ꯑꯗꯨꯅꯦ, ꯈꯨꯏꯗ꯭ꯔꯤꯕꯣ ꯍꯧꯖꯤꯛꯁꯤꯕꯣ? ꯈꯨꯏꯕꯤꯗ꯭ꯔꯤꯕꯣ ꯍꯧꯖꯤꯛꯁꯦ? ꯈꯨꯏꯗꯦ ꯀꯩꯅꯣ꯫ ꯈꯨꯏꯗꯦ ꯀꯩꯅꯣ꯫ ꯃꯤꯒꯤꯅꯦ, ꯃꯤꯋꯥ ꯃꯩꯁꯥ ꯃꯔꯛꯁꯤꯗ ꯂꯩ ꯉꯝꯗ꯭ꯔꯦ ꯍꯥꯏꯁꯤꯅꯤ꯫ ꯑꯗꯨ ꯏꯕꯦꯝꯃ, ꯑꯅꯦ, ꯂꯨꯍꯣꯡꯕ ꯊꯦꯡꯅ ꯌꯨꯝ ꯄꯥꯜꯂꯛꯄꯁꯦ ꯁꯨꯝ ꯀꯃꯥꯏꯅ ꯇꯧꯕꯤ? ꯍꯥꯏꯕꯗꯤ ꯅꯅꯦꯝꯕꯣꯛ ꯑꯩꯁꯦ ꯐꯕ꯭ꯔꯥ ꯐꯠꯇꯕ꯭ꯔꯥ? ꯅꯀꯨꯕꯣꯛꯇꯣ ꯐꯕ꯭ꯔꯥ ꯐꯠꯇꯕ꯭ꯔꯥ? ꯑꯗꯨꯒꯤ ꯃꯇꯥꯡꯗ ꯑꯝꯇ ꯍꯥꯏꯌꯨꯁꯦ꯫ ꯑꯩꯗꯤ ꯌꯥꯝꯅ ꯅꯨꯡꯉꯥꯏꯖꯩ꯫ ꯑꯩꯅ ꯄꯥꯝꯖꯕ ꯌꯨꯝ ꯄꯥꯟꯕ ꯍꯥꯏꯕꯗꯣ ꯐꯪꯉꯕꯅꯤꯅ ꯑꯩ ꯑꯄꯦꯟꯕ ꯑꯣꯏꯖꯔꯦ꯫ ꯏꯃꯥꯒꯗꯤ ꯌꯥꯝ ꯂꯨꯅ ꯇꯧꯗꯣꯏꯖꯥꯠꯅꯤꯀꯣ꯫ ꯏꯃꯥꯅ ꯍꯥꯏꯕꯇ ꯏꯜꯂꯒꯅꯤ ꯂꯩꯖꯔꯤꯕꯁꯦ ꯑꯩꯅ꯫ ꯑꯣ, ꯑꯁ, ꯑꯁꯨꯝꯕꯅꯦꯃꯤ ꯑꯩꯅ ꯄꯥꯝꯃꯤꯁꯦ꯫ ꯍꯣꯏ, ꯏꯕꯦꯝꯃ, ꯅꯍꯥꯟꯗꯤꯅꯦ, ꯏꯃꯧ ꯅꯨꯄꯤ ꯍꯣꯏ ꯈꯨꯖꯤꯟꯒꯁꯦ ꯈꯨꯠꯁꯥ ꯃꯉꯥ ꯈꯨꯖꯤꯟ ꯍꯥꯞꯄꯒ ꯂꯥꯛꯏ꯫ ꯅ, ꯅ, ꯅ꯫ ꯑꯣ, ꯑꯩꯈꯣꯏ ꯏꯕꯨꯡꯉꯣꯅꯅꯦ, ꯈꯨꯖꯤꯟ ꯍꯥꯞꯍꯜꯂꯦꯌꯦ꯫ ꯑꯣ, ꯌꯥꯝ ꯂꯨꯅ ꯇꯧꯔꯦꯌꯦ ꯑꯩꯈꯣꯏ ꯏꯕꯨꯡꯉꯣꯅ꯫ ꯇꯥꯃꯣꯅ ꯌꯦꯡꯖꯅꯤꯡꯗꯝꯅ꯫ ꯀꯦꯗ꯭ꯔꯒꯗꯤꯀꯣ, ꯐꯖꯗꯦꯅ ꯍꯥꯏꯔꯤꯕ꯫ ꯆꯨꯝꯃꯤ, ꯆꯨꯝꯃꯤ, ꯆꯨꯝꯃꯤ꯫ ꯃꯧ ꯑꯅꯧꯕꯤ ꯑꯣꯏꯕ ꯍꯥꯏꯕꯁꯤꯗꯕꯨ ꯀꯦꯔ ꯀꯦꯔꯒ ꯂꯩꯒꯗꯕꯅꯤꯗꯅ꯫ ꯆꯨꯝꯃꯦ꯫ ꯇꯜꯂꯤꯗꯀꯣ, ꯃꯤꯠꯁꯦ ꯅꯥꯕꯅ ꯅꯥꯕꯅ꯫ ꯏꯆꯥ ꯅꯨꯄꯤ ꯂꯩꯁꯥꯕꯤ ꯑꯃ ꯂꯩꯌꯦ꯫ ꯑꯗꯨꯐꯧꯗꯅꯦ, ꯐꯨꯔꯤꯠ ꯀꯣꯊꯣꯛꯄꯤ ꯂꯤꯠꯇꯦꯕꯀꯣ꯫ ꯅꯍꯥꯟꯗꯤꯅꯦ, ꯁꯦ, ꯃꯄꯥꯝꯕꯣꯝꯁꯦ ꯂꯣꯏ ꯊꯥꯗꯣꯛꯄꯤ꯫ ꯁꯦ, ꯑꯣꯐ ꯁꯣꯜꯗꯔꯗꯣ ꯂꯤꯠꯂꯒ ꯕꯖꯥꯔ ꯆꯠꯂꯨꯔꯤꯕꯅꯤ ꯑꯩꯒ꯫ ꯏꯀꯥꯏꯕꯅ ꯃꯔꯣꯟ ꯑꯃ ꯈꯪꯗ꯭ꯔꯤꯕ꯫ ꯏꯁ, ꯌꯥꯗꯦ, ꯌꯥꯗꯦ, ꯏꯕꯦꯝꯃ꯫ ꯃꯇꯝꯁꯤꯒꯤ ꯏꯔꯥꯡ ꯍꯥꯏꯁꯤꯁꯨ ꯈꯔ ꯌꯥꯎꯗꯕ ꯌꯥꯗꯕ꯫ ꯆꯨꯝꯃꯦ, ꯑꯗꯨꯅꯦꯃꯤ꯫ ꯇꯧꯖꯁꯅꯨ, ꯇꯧꯖꯁꯅꯨ꯫ ꯁꯦꯠꯀꯗꯕꯅꯤꯀꯣ꯫ ꯃꯧ ꯅꯍꯥ ꯑꯣꯏꯔꯤꯉꯩꯗ ꯁꯦꯠꯇꯅ ꯈ꯭ꯋꯥꯡ ꯀꯣꯜꯂꯒ ꯁꯦꯠꯄ ꯌꯥꯄꯣꯠ ꯅꯠꯇꯦꯗ꯫ ꯌꯥꯄꯣꯠꯇꯦ꯫ ꯀꯣꯟꯗ꯭ꯔꯤꯕ ꯑꯣꯏꯔꯦꯀꯣ꯫ ꯏꯃꯥ ꯏꯕꯦꯝꯃ꯫ ꯏꯃꯧ ꯅꯨꯄꯤ ꯍꯟꯗꯛꯇꯤ ꯌꯥꯎꯁꯪ ꯊꯥꯕꯜ ꯑꯩꯈꯣꯏ ꯏꯃꯧ ꯅꯨꯄꯤ ꯀꯩꯅꯣ ꯑꯣꯏꯗꯣꯏꯕꯗꯣ, ꯅꯃꯥꯟꯅꯕꯤꯗꯣ, ꯑꯗꯨ ꯀꯧꯔ ꯊꯤꯟꯊꯁꯤꯗꯅ꯫ ꯏꯃꯥ, ꯌꯥꯏꯌꯦ꯫ ꯃꯃꯥꯡ ꯊꯪꯗꯨꯅ ꯆꯣꯡꯗꯣꯔꯤꯕꯅꯤ꯫ ꯍꯦ, ꯀꯨꯝꯍꯩ ꯍꯔꯥꯎꯒ ꯍꯧꯔꯛꯀꯅꯨꯍꯦ꯫ ꯁꯤ ꯃꯅꯪꯒꯟꯁꯦ ꯄꯣꯟꯅ ꯄꯣꯟꯅꯅꯦ, ꯑꯃꯨꯛ ꯄꯩꯁꯥ ꯊꯠꯄꯒ ꯊꯣꯛꯈꯤꯅꯤ꯫ ꯌꯦꯡꯅꯤꯡꯗꯦ ꯑꯩꯈꯣꯏ, ꯃꯤꯠ ꯅꯥꯒꯗꯕ ꯊꯕꯛ ꯁꯤꯟꯕꯤꯔꯅꯨ꯫ ꯃꯧ ꯅꯍꯥꯒꯤ ꯂꯤꯂꯥꯒ ꯁꯤꯟꯕꯗꯣ ꯌꯥꯎꯗꯣꯔꯤꯕꯅꯤ꯫ ꯑꯗꯨ ꯃꯥꯏ ꯏꯃꯧ ꯅꯨꯄꯤꯒꯤꯁꯦ ꯈ꯭ꯋꯥꯡ ꯀꯣꯟꯊꯩꯁꯦ ꯇꯨꯁꯟ ꯈꯣꯠꯆꯟꯕ ꯀꯩꯒꯨꯝꯕꯒ ꯌꯥꯎꯈꯤꯕ꯭ꯔꯕ? ꯅꯠꯇꯦ, ꯅꯠꯇꯦ꯫ ꯃꯧ ꯑꯅꯧꯕꯤ ꯑꯣꯏꯕꯅꯤꯅꯅꯦ, ꯏꯁꯥꯁꯦ ꯈꯔ ꯅꯧꯕꯅꯤꯅ ꯌꯥꯗꯕꯒꯤꯅꯤ꯫ ꯑꯣ, ꯃꯧ ꯑꯅꯧꯕꯤ ꯑꯣꯏꯕꯩꯅꯦꯕ꯫ ꯃꯥꯅꯤ꯫ ꯅꯥꯀꯣꯡ ꯏ ꯇꯥꯔꯦꯍꯦ꯫ ꯈꯔ ꯊꯦꯡꯇꯛ ꯄꯥꯜꯂꯗꯤ ꯑꯗꯨꯝ ꯀꯣꯟꯊꯅꯕꯀꯣ꯫ ꯄꯩꯊꯦꯡ ꯊꯦꯡꯕꯃꯛꯇꯤ ꯅꯠꯇꯦ ꯀꯩꯅꯣ, ꯏꯃꯥ꯫ ꯅꯠꯄꯨꯗꯤ ꯅꯠꯇꯦꯗ꯫ ꯁꯤ 50 ꯈꯛꯇ ꯅꯠꯇ꯭ꯔꯣ? ꯍꯣꯅꯦ, ꯅꯍꯥꯟꯗꯤꯅꯦ, ꯕꯖꯥꯔ ꯆꯠꯂꯝꯗꯥꯏꯁꯤꯗꯅꯦ, ꯃꯃꯤꯠꯁꯦ ꯎꯗꯕꯅꯤꯅꯅꯦ, ꯃꯄꯨꯔꯣꯏꯕꯅꯦ ꯈꯜꯂꯒ ꯑꯩꯒꯤ ꯅꯨꯄꯥꯁꯦ ꯃꯀꯨꯕꯣꯛꯇꯣ ꯀꯣꯟꯖꯜꯂꯤꯅꯤꯅꯦ, ꯏꯕꯦꯝꯃ꯫ ꯏꯃꯥ ꯏꯕꯦꯝꯃ꯫ ꯀꯗꯥꯏꯗꯒꯤ? ꯏꯀꯨꯕꯣꯛꯇꯨꯁꯨ ꯐꯠꯇꯦꯍꯦ꯫ ꯀꯔꯤꯒꯤ ꯍꯥꯏꯔꯤꯅꯣ? ꯍꯣꯏꯗ, ꯑꯗꯨꯗꯤ ꯃꯥ ꯃꯧ ꯑꯅꯧꯕꯤꯅꯤꯅ ꯃꯁꯛ ꯈꯪꯗꯕ ꯑꯣꯏꯔꯝꯒꯅꯦꯕ꯫ ꯃꯥꯅꯦ꯫ ꯅꯠꯇꯦ, ꯅꯠꯇꯦ꯫ ꯃꯃꯤꯠ ꯑꯁꯦ ꯌꯥꯗ꯭ꯔꯕ꯫ ꯃꯃꯤꯠꯁꯦ ꯌꯥꯗ꯭ꯔꯦꯕ꯫ ꯃꯃꯤꯠꯁꯨ ꯌꯥꯗ꯭ꯔꯕ꯫ ꯑꯣ, ꯑꯩꯅꯅꯦ, ꯑꯅꯣꯛ ꯎꯞꯄꯣ ꯍꯥꯏꯕꯅꯤ, ꯆꯍꯤ ꯃꯇꯥꯡꯁꯤꯒ ꯆꯥꯟꯅꯗꯦꯅ꯫ ꯑꯅꯣꯛꯀꯗꯤ ꯎꯞꯄ ꯌꯥꯗ꯭ꯔꯤꯕ ꯐꯖꯕꯤꯅꯤꯅ꯫ ꯏꯃꯥ, ꯑꯩꯗꯤꯅꯦ, ꯑꯅꯣꯛ ꯎꯞꯅꯤꯡꯗꯦ, ꯑꯅꯣꯛ ꯎꯞꯄꯁꯦ ꯁꯛ ꯊꯤ ꯀꯥꯏ꯫ ꯏꯃꯥ, ꯑꯍꯟ ꯃꯥꯟꯁꯤꯜꯂꯦꯅ ꯇꯧꯕꯅꯤ꯫ ꯃꯥꯅꯦ, ꯃꯥꯅꯦ꯫ ꯕꯦꯝꯃ, ꯎꯞꯍꯜꯂꯨꯅꯨ, ꯎꯞꯍꯜꯂꯨꯅꯨ꯫ ꯆꯍꯤ ꯃꯇꯥꯡꯗꯨꯅꯅꯦ ꯑꯅꯣꯛ ꯎꯞꯇꯣꯏꯁꯦꯀꯣ꯫ ꯅꯃꯤꯠ ꯎꯗꯕ ꯅꯪꯗꯤꯅꯦ ꯑꯅꯣꯛ ꯑꯗꯨꯝ ꯎꯞꯄ ꯇꯥꯕꯅꯤ꯫ ꯕꯦꯝꯃ, ꯆꯥꯁꯜꯂꯨꯀꯣ꯫ ꯍꯣꯏ꯫ ꯏꯁ, ꯕꯦꯝꯃ꯫ ꯑꯩꯗꯤ ꯏꯃꯧ ꯅꯨꯄꯤ ꯅꯪ ꯎꯕꯗꯅꯦ, ꯑꯩ ꯌꯥꯝ ꯊꯨꯅ ꯂꯧꯁꯟꯅꯤꯡꯉꯕꯅꯤ꯫ ꯀꯨꯟꯖꯦꯁꯣꯔꯤ, ꯅꯪꯅꯦ, ꯀꯣꯟꯅ ꯑꯩꯉꯣꯟꯗ ꯀꯔꯤꯝ ꯇꯥꯏꯅꯔꯛꯄ ꯌꯥꯔꯣꯏꯀꯣ꯫ ꯅꯆꯥꯅꯨꯄꯥꯗꯨꯅꯅꯦ, ꯑꯁꯤꯒꯨꯝꯕ ꯍꯅꯨꯕꯤ ꯑꯃ ꯍꯦꯛ ꯄꯨꯁꯜꯂꯛꯑꯕ, ꯅꯪ ꯑꯩꯒ ꯀꯧꯅꯔꯣꯏꯗꯕꯅꯤ꯫ ꯑꯗꯨ ꯑꯣꯏꯔꯁꯨ, ꯑꯁꯦꯡꯕꯗꯨꯗꯤ ꯑꯁꯦꯡꯕꯅꯦ ꯑꯩꯅ ꯍꯥꯏꯁꯦ꯫ ꯍꯣ, ꯍꯅꯨꯕꯤꯅꯅꯦ, ꯁꯤꯒꯤ ꯆꯍꯤꯁꯤꯗ ꯌꯨꯝ ꯄꯥꯜꯂꯛꯄꯁꯤꯕꯨ ꯀꯌꯥ ꯐꯖꯕ ꯑꯣꯏꯗꯣꯏꯅꯣ? ꯅꯥꯒꯗꯤ ꯀꯩꯝ ꯇꯧꯗ꯭ꯔꯤꯕꯁꯦ? ꯅꯥꯗꯣ꯫ ꯍꯥꯏ, ꯃꯅꯥꯁꯨ ꯇꯥꯊꯤꯔꯕꯅꯤꯅꯦꯍꯦ꯫ ꯑꯣ, ꯑꯗꯨꯗꯤ꯫ ꯏꯕꯦꯝꯃ, ꯃꯃꯤꯠꯁꯦ ꯎꯗ꯭ꯔꯕꯅꯤꯅꯅꯦ, ꯋꯥꯏ ꯇꯩꯔꯝꯃꯅꯤꯗꯅ, ꯋꯥꯏꯗꯨꯁꯨ ꯃꯔꯥꯡ ꯇꯨꯔꯥꯡ ꯂꯣꯏ ꯂꯩꯍꯧꯗꯣꯏꯕ꯫ ꯑꯗꯨꯅ ꯑꯩꯅ ꯑꯃꯨꯛ ꯍꯜꯂꯒ ꯇꯩꯅꯗꯣꯏꯕ꯫ ꯏꯕꯦꯝꯃ꯫ ꯑꯗꯨꯒꯅꯦ, ꯅꯍꯥꯟꯗꯤꯅꯦ, ꯆꯥꯛ ꯃꯔꯛꯇꯅꯦ, ꯐꯣꯟꯒꯤ ꯁꯤꯝ ꯀꯥꯔꯗ ꯌꯥꯎꯔꯝꯃꯤꯅꯦ꯫ ꯏꯕꯦꯝꯃ꯫ ꯃꯃꯤꯠꯁꯦ ꯌꯥꯗ꯭ꯔꯕꯅꯤꯅꯅꯦ, ꯏꯕꯨꯡꯉꯣꯗ ꯐꯣꯟ ꯇꯧꯕꯖꯥꯠꯅꯦ꯫ ꯑꯗꯨꯒꯅꯦ, ꯐꯣꯟꯗꯣ ꯁꯣꯏꯗꯅꯅꯦ, ꯁꯤꯝ ꯀꯥꯔꯗꯇꯣ ꯍꯤꯟꯖꯥꯡꯗ ꯇꯥꯁꯟꯈ꯭ꯔꯕꯖꯥꯠꯅꯦ꯫ ꯌꯥꯎꯔꯝꯃꯦ꯫ ꯃꯅꯦꯝꯄꯣꯛꯅ ꯃꯃꯧ ꯁꯤꯗꯕꯒꯤ ꯆꯥꯡꯁꯤ ꯁꯤꯗꯈ꯭ꯔ ꯄꯣꯠꯅꯤ꯫ ꯌꯥꯏ, ꯇꯣꯛꯑꯣ ꯅꯪꯁꯨ꯫ ꯍꯣꯏ, ꯑꯗꯨꯅꯦꯃꯤ꯫ ꯉꯥꯡꯉꯨꯔꯅꯨꯃꯤ ꯅꯪꯁꯨ꯫ ꯏꯃꯧ ꯅꯨꯄꯤ ꯍꯣꯏꯗꯤ ꯃꯔꯝ ꯃꯣꯛꯈ꯭ꯔ ꯄꯣꯠꯅꯤꯗ꯫ ꯑꯉꯥꯡꯅꯤꯗ꯫ ꯌꯥꯝ ꯅꯧꯖꯔꯤ, ꯌꯥꯝ ꯅꯧꯖꯔꯤ꯫ ꯏꯁ꯫ ꯏꯁ꯫ ꯃꯀꯣꯛꯀ ꯈꯨꯝꯒꯠꯂꯛꯏꯁꯦ ꯌꯦꯡꯉꯨ꯫ ꯐꯤꯁꯦ ꯍꯥꯏꯊꯔꯒ ꯂꯩꯔꯝꯃꯦ꯫ ꯈꯨꯝꯗꯗꯤ ꯍꯦꯛ ꯍꯩꯅꯗꯕ꯫ ꯏꯆꯥꯅꯨꯄꯥꯅꯦꯅ ꯇꯧꯔꯤꯗꯣ ꯍꯧꯖꯤꯛꯀꯥꯟꯗꯤꯅꯦ, ꯃꯇꯨ ꯊꯤꯈ꯭ꯔꯕꯅꯤꯅ ꯀꯧꯗ꯭ꯔꯦ ꯑꯩꯉꯣꯟꯗꯒꯁꯦ ꯄꯥꯛꯅ꯫ ꯀꯩꯅꯣ ꯍꯥꯏꯁꯤꯕꯣ? ꯃꯇꯨꯅ ꯂꯣꯏ ꯍꯦꯜꯂꯦ꯫ ꯍꯣꯅꯦ, ꯑꯩꯅ ꯊꯣꯡꯕ ꯉꯥ ꯊꯣꯡꯕꯗꯨꯗꯤ ꯍꯥꯎꯇꯦꯌꯦ꯫ ꯃꯥꯏ ꯃꯇꯨꯁꯤꯅ ꯀꯥꯡꯁꯣꯏ ꯊꯣꯡꯕꯗꯣ, "ꯑꯁ, ꯍꯥꯎꯋꯦ, ꯍꯥꯎꯋꯦ, ꯍꯥꯎꯋꯦ" ꯁꯤꯅꯕꯨ꯫ ꯑꯗꯨꯕꯨꯗꯤ ꯊꯥꯏꯅ ꯑꯍꯟꯅ ꯊꯣꯡꯕ ꯀꯥꯡꯁꯣꯏ ꯍꯥꯏꯅꯤ꯫ ꯑꯣ, ꯑꯣ, ꯑꯣ꯫ ꯆꯨꯝꯃꯦ, ꯆꯨꯝꯃꯦ꯫ ꯍꯥꯏꯅꯕꯅꯦ꯫ ꯍꯅꯨꯕꯤ ꯑꯣꯏꯔꯕꯅꯤꯅꯅꯦ, ꯍꯣꯏ, ꯊꯣꯡꯕ ꯊꯥꯛꯄꯗꯤ ꯈꯔ ꯍꯩꯔꯝꯃꯅꯤ꯫ ꯏꯃꯥ ꯏꯄꯦꯝꯃ꯫ ꯇꯥ ꯃꯥꯜꯂꯦ꯫ ꯇꯥꯗꯦ, ꯇꯥꯗꯦ꯫ ꯇꯥꯅꯤꯡ ꯇꯥꯁꯅꯨ꯫ ꯁꯤꯗꯤ ꯑꯩꯗꯤ ꯗ꯭ꯔꯃꯥꯒ ꯆꯞ ꯃꯥꯟꯅꯔꯦꯗ꯫ ꯌꯥꯝ ꯅꯨꯡꯉꯥꯏꯌꯦ ꯅꯣꯏ ꯂꯥꯛꯄꯁꯦ, ꯃꯪꯒ ꯆꯞ ꯃꯥꯟꯅꯩꯌꯦ꯫ ꯏꯃꯥꯁꯨꯅꯦ, ꯅꯣꯡꯃ ꯑꯩꯈꯣꯏꯗ ꯂꯥꯛꯎ꯫ ꯍꯣꯏ, ꯍꯣꯏ, ꯂꯥꯛꯀꯦ꯫ ꯑꯩꯅ ꯊꯣꯡꯕ ꯀꯥꯡꯁꯣꯏ ꯌꯥꯝ ꯍꯥꯎꯋꯦ ꯍꯥꯏꯅꯩ꯫ ꯏꯃꯥ ꯀꯥꯏ꯫ ꯄꯤꯖꯒꯦ꯫ ꯏꯃꯥ ꯀꯥꯏ꯫ ꯍꯥ? ꯏꯕꯦꯝꯃ, ꯁꯦ, ꯑꯅꯤ ꯂꯣꯟꯁꯟꯅꯔꯒꯅꯦ, ꯅꯪꯅ ꯄꯣꯛꯄ ꯑꯗꯨꯝ ꯌꯥꯅꯤ꯫ ꯅꯪꯅ ꯅꯌꯨꯝ ꯈꯔ ꯉꯟꯅ ꯄꯥꯜꯂꯝꯃꯗꯤ꯫ ꯇꯧꯍꯩꯗꯦꯅꯦꯍꯦ, ꯏꯃꯥ꯫ ꯑꯗꯨꯃꯥꯏꯅ ꯂꯛꯅꯅꯨꯅꯦꯍꯦ, ꯅꯃꯧ ꯅꯨꯄꯤꯗ꯫ ꯍꯥꯏꯍꯩꯗꯦ, ꯍꯥꯏꯍꯩꯗꯦ꯫ ꯀꯩ ꯁꯣꯔ ꯅꯨꯡꯉꯥꯏꯇꯕ꯭ꯔꯣ, ꯏꯕꯦꯝꯃꯕꯨ? ꯍꯦ, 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 ꯌꯥꯝ ꯇꯧꯋꯦ꯫ ꯍꯣ, ꯆꯥꯛꯁꯦ ꯈꯔ ꯆꯥꯁꯟꯕꯁꯤꯗꯅꯦ, ꯃꯧ ꯑꯅꯧꯕꯤ ꯑꯣꯏꯕꯅꯤꯅ ꯁꯣꯟꯊꯔꯛꯏꯕꯅꯤ꯫ ꯑꯣ, ꯑꯣ, ꯑꯣ꯫ ꯑꯣ, ꯑꯁꯦ, ꯍꯟꯗꯛꯇꯤ ꯆꯥꯛꯀꯧꯕꯗꯣ ꯃꯄꯥꯝꯗꯒꯤ ꯀꯔꯤ ꯍꯥꯄꯛꯀꯦꯅ ꯍꯪꯉꯨꯕ꯫ ꯑꯗꯨꯗꯅꯦ, ꯁꯣꯔ ꯆꯤꯡꯅꯕ ꯏꯟꯍꯦꯂꯔ ꯍꯥꯄꯛꯑꯦꯌꯦ꯫ ꯏꯟꯍꯦꯂꯔ꯫ ꯑꯗꯨꯁꯨ ꯐꯩ ꯀꯩꯅꯣ꯫ ꯃꯤ ꯈ꯭ꯋꯥꯏ ꯃꯃꯧꯗꯤꯅꯦ, ꯔꯥꯏꯁ ꯀꯨꯀꯔ, ꯑꯗꯨꯗꯒꯤ ꯄ꯭ꯔꯦꯁꯔ ꯀꯨꯀꯔ ꯄꯨꯅꯔꯛꯇ꯭ꯔꯥ ꯃꯄꯥꯝꯗꯒꯤ? ꯃꯥꯗꯤꯅꯦ, ꯏꯟꯍꯦꯂꯔ ꯍꯥꯄꯛꯑꯦꯌꯦ ꯃꯅꯥꯎꯄꯥꯅ, ꯈꯔ ꯀꯨꯏꯅ ꯁꯥꯅ ꯄꯨꯟꯁꯤ ꯍꯤꯡꯅꯕꯅ꯫ ꯏꯃꯥ ꯏꯄꯦꯝꯃ, ꯏꯅꯥꯎꯄꯥꯅ ꯅꯨꯡꯁꯤꯖꯗꯅ ꯍꯥꯄꯛꯄꯗꯨꯕꯨ ꯁꯥꯎꯔꯤ ꯃꯥꯅꯦ꯫ ꯃꯥꯅꯤ, ꯃꯥꯅꯤ꯫ ꯍꯥꯞꯆꯅꯨ, ꯍꯥꯞꯆꯅꯨ, ꯏꯃꯥ꯫ ꯃꯥꯅꯤ꯫ ꯅꯨꯡꯁꯤꯖꯗꯅꯅꯦ, ꯀꯩꯅꯣ, ꯁꯣꯔ ꯍꯣꯟꯕ ꯅꯨꯡꯉꯥꯏꯇ ꯖꯥꯠꯂꯥ ꯀꯥꯏꯅ ꯈꯟꯕꯩ ꯑꯣꯏꯔꯝꯒꯅꯦꯕ꯫ ꯃꯥꯅꯤ, ꯃꯥꯅꯤ꯫ ꯀꯩꯁꯨꯗꯤ ꯅꯠꯇꯦꯕ, ꯁꯣꯝꯗ ꯍꯦ, ꯍꯦ, ꯍꯦ ꯇꯧꯔꯤꯁꯤꯗꯤ, ꯃꯧ ꯑꯅꯧꯕꯤ ꯑꯣꯏꯕꯒꯤꯅꯤ꯫ ꯆꯨꯝꯃꯦ꯫ ꯆꯨꯝꯃꯦ꯫ ꯏꯃꯧꯅ ꯍꯥꯏꯕ ꯆꯨꯝꯃꯤ꯫ ꯃꯁꯛꯅ ꯃꯁꯛ ꯐꯖꯩꯕ꯫ ꯀꯨꯟꯖꯦꯁꯣꯔꯤ, ꯂꯥꯁꯤꯅ ꯂꯥꯁꯤ ꯂꯩꯔꯤꯕ꯫ ꯅꯪ ꯑꯣꯏꯅ ꯂꯩꯃꯤꯟꯅꯍꯧꯔꯒꯦꯔꯥ? ꯑꯩꯗꯤ ꯉꯝꯗ꯭ꯔꯦ꯫ ꯁꯤ ꯐꯠꯇ꯭ꯔꯣ? ꯏꯃꯧ ꯅꯨꯄꯤꯁꯦ ꯌꯦꯡꯉꯨꯅꯦ꯫ ꯀꯩꯝ ꯀꯣꯏꯗꯅ ꯇꯧꯔꯤꯁꯦ꯫ ꯃꯥꯅꯤ꯫ ꯆꯥꯛꯁꯤ ꯎꯗ꯭ꯔꯥ? ꯏꯃꯥꯃꯛꯅꯤ ꯈꯜꯂꯨꯀꯣ꯫ ꯈꯜꯂꯦ꯫ ꯈꯟꯖꯔꯤꯕꯅꯤ, ꯏꯃꯥ꯫ ꯃꯤꯠꯁꯦ ꯅꯥꯈ꯭ꯔꯦꯗꯀꯣ꯫ ꯅꯃꯧ ꯅꯨꯄꯤ ꯊꯕꯤ ꯁꯣꯏꯔꯛꯎꯅꯦ꯫ ꯌꯥꯔꯅꯤꯗ, ꯑꯕꯣꯛ, ꯑꯩꯒꯤ ꯊꯕꯛ ꯇꯧꯕꯤ ꯍꯥꯏꯗꯅ ꯁꯥꯎꯕꯤꯈꯤꯅꯤ꯫ ꯊꯕꯤꯕꯨ ꯁꯥꯏꯕ ꯉꯝꯃꯤꯕ꯭ꯔꯣ ꯃꯆꯤꯟ ꯑꯁꯤꯕꯣ? ꯏꯃꯥ ꯏꯄꯦꯝꯃ꯫ ꯑꯍꯨꯝ ꯃꯔꯤ ꯆꯥꯔꯦ꯫ ꯑꯣ, ꯁꯦ, ꯁꯦ, ꯁꯦ꯫ ꯌꯥꯔꯤꯅ ꯇꯛꯏꯔꯥ ꯈꯪꯗꯦ꯫ ꯑꯣ, ꯃꯌꯥꯁꯦ ꯌꯥꯗ꯭ꯔꯕꯅꯤꯅꯅꯦ꯫ ꯒ꯭ꯔꯥꯏꯟꯗꯔꯗ ꯇꯛꯊꯠꯂ ꯄꯤꯖꯔꯁꯤꯔꯣ? ꯏꯃꯥ ꯏꯕꯦꯝꯃ ꯅꯪꯕꯣ꯫ ꯍꯥꯏ, ꯇꯨꯝꯕꯗꯒꯅꯦ, ꯃꯃꯪꯗꯒ ꯀꯩ ꯀꯩꯅꯣ ꯎꯕ ꯍꯧꯔꯕꯅꯦ, ꯌꯥꯗ꯭ꯔꯕꯅꯦ ꯃꯤ ꯆꯍꯤ ꯃꯇꯥꯡꯁꯤꯅ꯫ ꯇꯅꯦ, ꯖꯨꯒꯣꯠ ꯆꯥꯗꯕ ꯉꯥꯛꯇꯅꯦ ꯑꯩꯅꯅꯦ ꯉꯁꯤ ꯏꯃꯤꯠ ꯃꯃꯥꯡꯁꯤꯗ ꯎꯈꯠꯂꯛꯏꯁꯦ ꯍꯟꯗꯛꯁꯦ꯫ ꯑꯩꯈꯣꯏ ꯏꯆꯥ ꯅꯨꯄꯥꯗꯣ ꯑꯝꯇ ꯋꯥꯔꯛꯇ ꯌꯥꯔꯣꯏ ꯍꯥꯏꯁꯤꯅꯦ꯫ ꯌꯥꯝ ꯀꯨꯏꯅ ꯐꯝꯕꯁꯨ ꯋꯥꯔꯅꯤ, ꯏꯃꯧ ꯅꯨꯄꯤꯁꯦ꯫ ꯃꯧ ꯑꯅꯧꯕꯤꯅꯤꯅ꯫ ꯃꯥꯅꯤ꯫ ꯌꯥꯔꯕ ꯏꯃꯧ ꯅꯨꯄꯤꯒꯤꯗꯤ? ꯌꯥꯔꯅꯤ꯫ ꯑꯩꯈꯣꯏꯒꯤꯗꯤ ꯁꯨꯃꯥꯏꯅ ꯈꯔ ꯆꯥꯎꯅ ꯁꯣꯏꯒꯦꯀꯣ꯫ ꯁꯦ, ꯑꯣ, ꯃꯥꯒꯤꯗꯤꯅꯦ, ꯁꯦ, ꯁꯥꯏꯃꯨꯛꯇꯪ ꯆꯥꯎꯅ ꯁꯣꯏꯌꯨ꯫ ꯁꯥꯏ ꯉꯝꯃꯣꯏ ꯃꯌꯥꯁꯦ꯫ ꯅꯆꯥ ꯅꯨꯄꯥꯗꯣ ꯑꯗꯨꯗꯤ ꯔꯦꯗꯤꯗ ꯂꯩꯍꯜꯂꯣ꯫ ꯃꯃꯥꯟꯅꯕ ꯑꯃ ꯂꯥꯛꯄꯗꯅꯦ, ꯁꯦ, ꯁꯤꯅꯅꯦ, ꯃꯄꯥꯟꯗ ꯋꯥꯏ ꯁꯤꯠꯂ ꯂꯩꯕꯁꯤꯗꯅꯦ, ꯑꯩꯅꯦꯅ ꯈꯜꯂꯒꯅꯦ, "ꯏꯃꯥ, ꯅꯆꯥ ꯅꯨꯄꯥ ꯀꯥꯏ ꯆꯠꯈ꯭ꯔꯦꯅ?" ꯑꯗꯨꯝ ꯍꯪꯕꯅꯤ ꯃꯉꯣꯟꯗ, ꯃꯃꯥ ꯃꯥꯟꯗꯅ꯫ ꯀꯩꯅꯣ ꯍꯥꯏꯁꯤꯕꯨ, ꯃꯣꯏ ꯃꯃꯤꯠꯇꯨꯕꯨ ꯀꯩꯅꯣ? ꯏꯃꯥꯒꯤꯅꯦ, ꯐꯤ ꯏꯜꯂꯒ ꯋꯥꯏ ꯁꯤꯠꯂꯨꯕꯒꯤꯅꯤ꯫ ꯑꯣ꯫ ꯑꯇꯩ ꯀꯔꯤꯝꯒꯤ ꯅꯠꯆꯗꯦ꯫ ꯏꯃꯥꯏ ꯐꯤ ꯏꯟꯕꯩꯅꯤ ꯍꯥꯏꯁꯤ ꯏꯃꯨꯡꯁꯤꯅ꯫ ꯏꯃꯧ ꯅꯨꯄꯤꯒꯤ ꯁꯛꯇꯝꯁꯦ ꯌꯥꯝ ꯅꯧꯔꯤꯗ, ꯍꯅꯨꯕꯤ ꯑꯣꯏꯅ ꯀꯩꯁꯨ ꯎꯗꯦ ꯑꯩꯅꯗꯤ꯫ ꯆꯨꯝꯃꯦ, ꯆꯨꯝꯃꯦ꯫ ꯎꯗꯦ, ꯎꯗꯦ, ꯎꯗꯦ꯫ ꯑꯁꯨꯛ ꯌꯥꯝ ꯄꯦꯛ ꯄꯦꯛ ꯂꯥꯎꯔꯤꯁꯤꯕꯨ꯫ ꯁꯣꯏꯗ꯭ꯔꯦꯍꯦ꯫ ꯌꯦꯟ ꯍꯩꯇꯕ ꯍꯩꯇꯕ ꯉꯥꯛꯇꯅꯤ ꯇꯧꯈꯠꯂꯛꯏꯁꯦ ꯍꯟꯗꯛ꯫ ꯇꯜꯂꯦ ꯍꯥꯏꯁꯤꯅꯦ ꯑꯩ꯫ ꯌꯦꯟꯗꯤ ꯌꯥꯔꯕ ꯏꯃꯧ ꯅꯨꯄꯤ? ꯄꯨꯛ ꯊꯜꯂꯦ꯫ ꯐꯤꯒꯔ ꯈꯔ ꯃꯦꯟꯇꯦꯟ ꯇꯧꯗꯕꯁꯨ ꯌꯥꯗꯕ꯫ ꯃꯧ ꯑꯅꯧꯕꯤꯅꯤꯅꯅꯦ, ꯐꯤꯒꯔꯒ ꯊꯤꯈ꯭ꯔꯗꯤ ꯃꯤꯅ ꯅꯣꯛꯅꯈꯤꯅꯤ꯫ ꯆꯨꯝꯃꯤ, ꯆꯨꯝꯃꯤ, ꯆꯨꯝꯃꯤ꯫ ꯀꯨꯟꯖꯦꯁꯣꯔꯤ, ꯅꯪꯒꯅꯦ ꯂꯩꯃꯤꯟꯅꯍꯧꯔꯣ꯫ ꯑꯩꯅꯦ ꯅꯥꯀꯣꯡꯁꯦ ꯏ ꯊꯣꯛꯑꯦ, ꯇꯥꯅꯤꯡꯗꯕꯅ ꯂꯣꯏꯔꯦ ꯑꯩ꯫ ꯑꯗꯨꯃꯥꯏꯅ꯫ ꯆꯍꯤ ꯃꯇꯥꯡꯗꯤ ꯅꯠꯇꯅꯅꯦ, ꯑꯉꯥꯡ ꯁꯥꯖꯅꯤꯡꯕꯁꯤꯡꯁꯦ ꯐꯨꯔ ꯐꯒꯗꯕꯅꯤ꯫ ꯏꯃꯥ ꯏꯕꯦꯝꯃ, ꯁꯥꯎꯒꯟꯈ꯭ꯔ ꯄꯣꯠꯅꯤ ꯍꯅꯨꯕꯤꯁꯦ꯫ ꯆꯣꯝ, ꯆꯣꯝ, ꯅꯣꯏ ꯅꯅꯦꯝꯄꯣꯛꯁꯦ꯫ ꯆꯍꯤ ꯈꯔ ꯂꯤꯁꯜꯂꯛꯄꯒꯤ ꯇꯧꯖꯔꯤꯕ ꯑꯗꯨꯅꯤ꯫ ꯃꯥꯅꯦ, ꯈꯤꯇꯪꯁꯨ, ꯁꯥꯎꯕꯤꯗꯦ ꯑꯩꯗꯤ꯫ ꯈꯤꯇꯪꯁꯨ ꯐꯤꯡꯕꯅꯤꯀꯣ꯫ ꯑꯣ꯫ ꯑꯗꯨ ꯈꯪꯅ ꯅꯪꯅ ꯆꯠꯀꯗꯕ꯫ ꯃꯥꯅꯦ, ꯃꯥꯅꯦ, ꯍꯣꯏ, ꯏꯃꯥ꯫ ꯑꯩꯅ ꯆꯍꯤ ꯌꯥꯝꯃꯒꯗꯤ ꯅꯪꯅ ꯀꯔꯤ ꯇꯥꯔꯦ, ꯏꯕꯦꯝꯃ? ꯃꯁꯦ ꯑꯩꯒꯤ ꯏꯆꯦ ꯀꯧꯕ ꯌꯥꯅꯤ, ꯑꯩꯅꯅꯦ ꯏꯆꯦꯅ ꯀꯧꯕ ꯌꯥꯅꯤ ꯃꯁꯦ꯫ ꯑꯗꯨꯗꯤ ꯃꯌꯥꯝ ꯍꯧꯖꯤꯛ ꯏꯃꯧ ꯅꯨꯄꯤꯁꯨ ꯃꯧ ꯅꯍꯥꯅꯤꯅ ꯀꯨꯏꯅ ꯁꯥꯡꯅ ꯆꯥꯁꯤꯜꯂꯁꯨ ꯋꯥꯏ ꯍꯥꯏꯔꯦ, ꯈ꯭ꯋꯥꯡꯁꯤ ꯅꯨꯡꯉꯥꯏꯇꯦ ꯍꯥꯏꯌꯦꯕ꯫ ꯑꯗꯨꯅ ꯃꯌꯥꯝ ꯃꯇꯥꯡ ꯁ꯭ꯋꯥꯏꯗ ꯑꯩꯈꯣꯏꯒꯤ ꯆꯥꯛꯀꯧꯕꯒꯤ ꯄ꯭ꯔꯣꯒ꯭ꯔꯥꯝꯁꯦ ꯂꯣꯏꯁꯤꯟꯖꯔꯒꯦ ꯃꯌꯥꯝ꯫ ꯃꯌꯥꯝꯅꯅꯦ ꯑꯩꯈꯣꯏꯒꯤ ꯏꯃꯨꯡꯒꯤ ꯋꯥꯔꯤꯗꯣ ꯌꯦꯡꯕꯤꯔꯛꯎ꯫ ꯄꯥꯔꯠ 1, ꯄꯥꯔꯠ 2ꯗꯤ ꯊꯥꯒꯠꯆꯈ꯭ꯔꯕꯅꯤ꯫ ꯃꯈꯥꯁꯨ ꯊꯥꯒꯠꯆꯔꯛꯀꯦ꯫ ꯁꯣꯏꯗꯅꯃꯛꯀꯤ ꯌꯦꯡꯕꯤꯔꯛꯎꯀꯣ꯫ ꯏꯃꯥꯟꯅꯕꯤꯁꯨ ꯑꯝꯇ ꯍꯥꯏꯔꯛꯎꯗꯅ꯫ ꯊꯥꯒꯠꯆꯩꯁꯤꯅ ꯃꯤꯒꯜ ꯆꯦꯅꯦꯜꯗ ꯑꯩꯈꯣꯏꯅ ꯁꯥꯖꯔꯤꯕꯁꯦ ꯃꯗꯨꯒꯤ ꯀꯦꯔꯦꯛꯇꯔꯗꯣ ꯑꯗꯨꯒꯤ ꯃꯨꯛꯕꯥꯡ ꯑꯣꯏꯗꯣꯏꯅꯦ ꯉꯁꯤꯁꯦ꯫ ꯑꯗꯨꯅ ꯀꯦꯔꯦꯛꯇꯔꯗꯣ ꯌꯦꯡꯕꯤꯅꯤꯡꯕꯁꯤꯡꯗꯣ ꯃꯤꯒꯜ ꯆꯦꯅꯦꯜꯗ ꯌꯦꯡꯕꯤꯔꯛꯑꯣ ꯃꯌꯥꯝ꯫ ꯃꯌꯥꯝ, ꯃꯇꯥꯡ ꯁ꯭ꯋꯥꯏꯁꯤꯗ ꯑꯩꯈꯣꯏꯒꯤ ꯆꯥꯛꯀꯧꯕꯒꯤ ꯄ꯭ꯔꯣꯒ꯭ꯔꯥꯝꯁꯦ ꯂꯣꯏꯁꯤꯟꯖꯔꯒꯦ꯫ ꯃꯅꯦꯝ ꯃꯃꯧ ꯆꯥꯛꯀꯧꯕꯒꯤ ꯄ꯭ꯔꯣꯒ꯭ꯔꯥꯝ ꯃꯇꯥꯡ ꯁ꯭ꯋꯥꯏꯗ ꯂꯣꯏꯁꯤꯟꯖꯔꯦ꯫ ꯕꯥꯏ꯫ ꯕꯥꯏ ꯃꯌꯥꯝ꯫